ꯑꯩꯈꯣꯏꯒꯤ ꯅꯤꯡꯊꯧ ꯑꯃ ꯃꯥꯁꯦ ꯅꯨꯄꯤ ꯃꯔꯤ ꯂꯣꯟꯕꯅꯦꯕ ꯃꯥꯁꯦ ꯑꯍꯜ ꯑꯣꯏꯁꯜꯂꯛꯂꯦ ꯑꯍꯜ ꯑꯣꯏꯁꯜꯂꯛꯂꯕꯅ ꯃꯔꯝ ꯑꯣꯏꯔꯒ ꯃꯥꯁꯦ ꯅꯣꯡꯃ ꯅꯣꯡꯃꯒꯤ ꯁꯣꯟꯊꯔꯛꯂꯦ ꯃꯥꯒꯤ ꯁꯦꯅꯥꯄꯇꯤ ꯑꯗꯨꯅ ꯍꯥꯏꯕꯅꯦꯕ ꯅꯤꯡꯊꯧ ꯅꯪꯁꯤꯗꯤ ꯅꯣꯡꯃ ꯅꯣꯡꯃꯒꯤ ꯁꯣꯟꯊꯔꯛꯂꯦ ꯑꯍꯜ ꯑꯣꯏꯁꯜꯂꯛꯂꯦ ꯅꯪꯒꯤ ꯅꯨꯄꯤꯒ ꯂꯣꯏꯅꯅ ꯁꯟꯅ꯭ꯌꯥꯁ ꯂꯧꯔꯒ ꯇꯥꯏꯕꯪꯄꯥꯜꯁꯦ ꯊꯨꯡꯅꯅꯕ ꯀꯣꯏꯔꯨꯆꯣ ꯍꯥꯏꯗꯨꯅ ꯅꯤꯡꯊꯧ ꯑꯗꯨ ꯉꯥꯏꯍꯥꯛ ꯈꯟꯊꯔꯕ ꯃꯇꯨꯡꯗ ꯃꯥꯅ ꯃꯥꯒꯤ ꯈ꯭ꯋꯥꯏꯗꯒꯤ ꯑꯇꯣꯝꯕꯤ ꯅꯨꯄꯤ ꯑꯗꯨꯒꯤ ꯃꯅꯥꯛꯇ ꯆꯠꯂꯒ ꯍꯥꯏꯕꯅꯤꯗ ꯑꯩ ꯁꯟꯅ꯭ꯌꯥꯁ ꯂꯧꯔꯒꯦ ꯈꯜꯂꯤ ꯑꯩꯒ ꯂꯣꯏꯅꯅ ꯅꯪ ꯆꯠꯇꯨꯅꯤꯡꯉꯤ ꯍꯥꯏꯗꯨꯅ ꯉꯁꯥꯏꯒꯤ ꯃꯥꯒꯤ ꯈ꯭ꯋꯥꯏꯗꯒꯤ ꯑꯇꯣꯝꯕꯤ ꯅꯨꯄꯤ ꯑꯗꯨꯅ ꯍꯥꯏꯔꯛꯄꯅꯦꯕ ꯑꯩ ꯅꯪꯒ ꯆꯠꯄ ꯉꯝꯂꯣꯏ ꯍꯥꯏꯗꯨꯅ ꯅꯤꯡꯊꯧ ꯑꯗꯨ ꯅꯨꯡꯉꯥꯏꯇꯅ ꯍꯜꯂꯛꯂꯒ ꯃꯥꯒꯤ ꯑꯍꯨꯝꯁꯨꯕ ꯃꯥꯒꯤ ꯅꯨꯄꯤ ꯑꯗꯨꯗꯁꯨ ꯍꯥꯏꯕꯅꯦꯕ ꯑꯩ ꯁꯟꯅ꯭ꯌꯥꯁ ꯂꯧꯔꯒꯦ ꯈꯜꯂꯤ ꯂꯧꯔꯒ ꯑꯩꯒꯤ ꯂꯦꯝꯍꯧꯔꯤꯕ ꯄꯨꯟꯁꯤ ꯑꯁꯦ ꯅꯪꯒ ꯂꯣꯏꯅꯅ ꯍꯤꯡꯅꯤꯡꯉꯤ ꯍꯥꯏꯗꯨꯅ ꯉꯁꯥꯏꯒꯤ ꯃꯥꯒꯤ ꯑꯍꯨꯝꯁꯨꯕ ꯅꯨꯄꯤ ꯑꯗꯨꯁꯨ ꯍꯥꯏꯔꯛꯄꯅꯦꯕ ꯅꯪꯅ ꯀꯔꯤꯒꯨꯝꯕ ꯁꯟꯅ꯭ꯌꯥꯁ ꯂꯧꯈ꯭ꯔꯕ ꯑꯩ ꯑꯇꯣꯞꯄ ꯅꯨꯄꯥꯗ ꯌꯨꯝ ꯄꯥꯟꯒꯅꯤ ꯍꯥꯏꯗꯨꯅ ꯅꯤꯡꯊꯧ ꯑꯁꯦ ꯋꯥꯈꯜ ꯅꯨꯡꯉꯥꯏꯇ꯭ꯔꯦ ꯋꯥꯈꯜ ꯅꯨꯡꯉꯥꯏꯇꯅ ꯍꯜꯂꯛꯂꯒ ꯃꯥꯒꯤ ꯑꯅꯤꯁꯨꯕ ꯃꯥꯒꯤ ꯅꯨꯄꯤ ꯑꯗꯨꯗ ꯑꯃꯨꯛ ꯍꯥꯏꯕꯅꯦꯕ ꯉꯁꯥꯏꯒꯤ ꯑꯅꯤꯁꯨꯕ ꯃꯥꯒꯤ ꯅꯨꯄꯤ ꯑꯗꯨꯅꯁꯨ ꯍꯥꯏꯔꯛꯄꯅꯦꯕ ꯅꯪꯅ ꯁꯟꯅ꯭ꯌꯥꯁ ꯂꯧꯅ ꯆꯠꯈ꯭ꯔꯕ ꯑꯩ ꯅꯪꯒꯕꯨꯗꯤ ꯄꯨꯟꯅ ꯆꯠꯄ ꯉꯝꯂꯣꯏ ꯑꯗꯨꯃꯛꯄꯨ ꯅꯪꯒꯤ ꯇꯧꯐꯝ ꯊꯣꯛꯄ ꯊꯕꯛ ꯄꯨꯝꯅꯃꯛꯇꯤ ꯑꯩ ꯇꯧꯕꯤꯒꯅꯤ ꯍꯥꯏꯕꯅꯦꯕ ꯅꯤꯡꯊꯧ ꯑꯗꯨ ꯅꯨꯡꯉꯥꯏꯇꯅ ꯍꯜꯂꯕꯩ ꯃꯇꯥꯡ ꯑꯁꯤꯗ ꯑꯔꯣꯏꯕꯗ ꯅꯨꯄꯤ ꯑꯃꯈꯛ ꯃꯉꯣꯟꯗ ꯀꯧꯔꯛꯂꯤꯕ ꯅꯨꯄꯤ ꯑꯁꯤ ꯑꯇꯣꯞꯄ ꯀꯅꯥ ꯅꯠꯇꯦꯕ ꯃꯥꯒꯤ ꯑꯍꯥꯟꯕ ꯃꯥꯅ ꯂꯨꯍꯣꯡꯈꯤꯕ ꯃꯥꯒꯤ ꯅꯨꯄꯤ ꯂꯣꯏꯅꯕꯤ ꯑꯗꯨꯅꯦꯕ ꯃꯥꯅ ꯍꯥꯏꯕꯅꯦꯕ ꯅꯤꯡꯊꯧ ꯀꯗꯥꯏꯗ ꯆꯠꯁꯤ ꯍꯥꯏꯕꯅꯣ ꯅꯤꯡꯊꯧꯅ ꯆꯠꯄ ꯃꯐꯝ ꯑꯗꯨꯗ ꯑꯩꯁꯨ ꯂꯣꯏꯅꯅ ꯆꯠꯀꯅꯤ ꯍꯥꯏꯅ ꯃꯁꯤꯒꯤ ꯅꯤꯡꯊꯧ ꯑꯁꯤꯒꯤ ꯋꯥꯔꯤ ꯑꯩꯅ ꯂꯤꯔꯤꯕ ꯃꯥꯒꯤ ꯅꯨꯄꯤ ꯃꯔꯤ ꯍꯥꯏꯔꯤꯕꯁꯤ ꯑꯇꯣꯞꯄ ꯀꯅꯥ ꯅꯠꯇꯦ ꯑꯩꯈꯣꯏ ꯇꯥꯏꯕꯪ ꯃꯤꯑꯣꯏꯕꯒꯤ ꯍꯛꯆꯥꯡꯅꯦꯕ ꯉꯁꯥꯏꯒꯤ ꯅꯤꯡꯊꯧ ꯑꯗꯨꯅ ꯃꯥꯒꯤ ꯈ꯭ꯋꯥꯏꯗꯒꯤ ꯑꯇꯣꯝꯕꯤ ꯅꯨꯄꯤ ꯑꯗꯨ ꯃꯅꯥꯛꯇ ꯆꯠꯂꯒ ꯑꯩ ꯁꯟꯅ꯭ꯌꯥꯁ ꯂꯧꯔꯒꯅꯤ ꯑꯩꯒ ꯆꯠꯃꯤꯟꯅꯁꯤ ꯍꯥꯏꯕꯗ ꯅꯨꯄꯤ ꯑꯗꯨꯅ ꯌꯥꯔꯛꯇꯕꯁꯦ ꯑꯩꯈꯣꯏ ꯃꯤꯑꯣꯏꯕꯒꯤ ꯍꯛꯆꯥꯡꯅꯤ ꯑꯩꯈꯣꯏꯅ ꯁꯤꯔꯕꯁꯨ ꯑꯩꯈꯣꯏꯒꯤ ꯍꯛꯆꯥꯡꯁꯤꯗꯤ ꯑꯩꯈꯣꯏꯒ ꯂꯣꯏꯅꯅ ꯆꯠꯂꯣꯏꯕ ꯑꯗꯨꯒ ꯑꯍꯨꯝ ꯁꯨꯕꯗꯅ ꯀꯔꯤꯒꯨꯝꯕ ꯅꯪꯅ ꯁꯟꯅ꯭ꯌꯥꯁ ꯂꯧꯔꯒ ꯆꯠꯈ꯭ꯔꯒꯗꯤ ꯑꯩ ꯑꯇꯣꯞꯄꯗ ꯌꯨꯝ ꯄꯥꯟꯒꯅꯤ ꯍꯥꯏꯔꯤꯕꯁꯦ ꯃꯁꯤ ꯑꯇꯣꯞꯄ ꯀꯔꯤꯁꯨ ꯅꯠꯇꯦꯕ ꯑꯩꯈꯣꯏ ꯇꯥꯏꯕꯪ ꯃꯤꯑꯣꯏꯕꯒꯤ ꯂꯩꯍꯧꯔꯤꯕ ꯑꯩꯈꯣꯏꯒꯤ ꯄꯩꯁꯥ ꯂꯤꯀꯣꯟ ꯂꯟ ꯊꯨꯝ ꯃꯌꯥꯝꯁꯤꯡꯕ ꯅꯪ ꯁꯤꯔꯕꯁꯨ ꯃꯁꯤꯗꯤ ꯑꯇꯣꯞꯄ ꯀꯅꯥ ꯑꯃꯒꯤ ꯑꯣꯏꯈꯤꯕꯅꯤꯕ ꯑꯗꯨꯒ ꯑꯩꯈꯣꯏꯒꯤ ꯑꯅꯤꯁꯨꯕꯗꯅ ꯅꯪꯅ ꯁꯟꯅ꯭ꯌꯥꯁ ꯂꯧꯔꯒ ꯆꯠꯈ꯭ꯔꯕꯁꯨ ꯅꯪꯒꯤ ꯇꯧꯐꯝ ꯊꯣꯛꯄ ꯊꯕꯛ ꯄꯨꯝꯅꯃꯛꯇꯤ ꯑꯩ ꯇꯧꯍꯧꯒꯅꯤ ꯍꯥꯏꯕꯅꯦꯕ ꯃꯁꯤꯅ ꯅꯪꯅ ꯇꯥꯏꯕꯪꯄꯥꯜ ꯑꯁꯤ ꯊꯥꯗꯣꯛꯑꯒ ꯆꯠꯈ꯭ꯔ ꯃꯇꯨꯡꯗ ꯅꯪꯒꯤ ꯇꯧꯐꯝ ꯊꯣꯛꯄ ꯅꯪ ꯃꯩ ꯊꯥꯕ ꯅꯪꯒꯤ ꯐꯤꯔꯣꯜ ꯅꯪꯒꯤ ꯆꯥꯛ ꯄꯤꯖꯕ ꯃꯁꯤꯒꯨꯝꯕꯁꯦ ꯇꯧꯍꯧꯒꯅꯦꯕ ꯃꯁꯤ ꯀꯅꯥꯅꯣ ꯍꯥꯏꯕꯗ ꯑꯩꯈꯣꯏꯒꯤ ꯔꯤꯂꯦꯇꯤꯚ ꯅꯪꯒꯤ ꯅꯆꯥꯅꯁꯨ ꯅꯪꯒꯤ ꯊꯪꯅꯅ ꯂꯩꯔꯤꯕ ꯌꯥꯝ ꯅꯨꯡꯁꯤ ꯆꯥꯅ ꯂꯩꯔꯤꯕ ꯅꯪꯒꯤ ꯅꯃꯥꯟꯅꯕꯤꯁꯤꯡꯗꯨꯅꯤ ꯑꯗꯨꯒ ꯑꯍꯥꯟꯕꯗ ꯃꯥꯒꯤ ꯅꯨꯄꯤ ꯑꯗꯨꯅ ꯃꯥꯒ ꯆꯠꯃꯤꯟꯅꯒꯅꯤ ꯍꯥꯏꯔꯤꯕꯁꯦ ꯃꯁꯤ ꯑꯇꯣꯞꯄ ꯀꯔꯤꯁꯨ ꯅꯠꯇꯦꯕ ꯑꯩꯈꯣꯏ ꯇꯥꯏꯕꯪ ꯃꯤꯑꯣꯏꯕꯒꯤ ꯊꯋꯥꯏꯁꯤꯅꯦꯕ ꯑꯩꯈꯣꯏꯅ ꯁꯤꯔꯕ ꯀꯥꯟꯗ ꯑꯩꯈꯣꯏꯒꯤ ꯊꯋꯥꯏ ꯑꯁꯤꯗꯤ ꯑꯩꯈꯣꯏꯅ ꯂꯣꯏꯅꯅ ꯆꯠꯈꯤꯕꯅꯦꯕ ꯂꯣꯏꯅꯅ ꯑꯩꯒꯤ ꯋꯥꯔꯤ ꯅꯧꯅ ꯇꯥꯕꯤꯔꯤꯕ ꯃꯌꯥꯝꯅ ꯅꯨꯡꯁꯤꯕꯤꯗꯨꯅ ꯑꯩꯒꯤ ꯆꯦꯅꯦꯜ ꯑꯁꯤ ꯁꯕꯁꯀ꯭ꯔꯥꯏꯕ ꯇꯧꯕ ꯀꯥꯎꯕꯤꯔꯝꯒꯅꯨ ꯁꯕꯁꯀ꯭ꯔꯥꯏꯕꯀꯤ ꯕꯇꯟ ꯑꯗꯨ ꯅꯈꯣꯏꯒꯤ ꯑꯣꯏꯅꯗꯤ ꯐ꯭ꯔꯤ ꯑꯣꯏꯕꯅꯤꯅ ꯑꯩꯈꯣꯏꯒꯤ ꯁꯕꯁꯀ꯭ꯔꯥꯏꯕ ꯑꯃꯃꯝꯅ ꯑꯩꯒꯤ ꯄꯨꯟꯁꯤꯗ ꯑꯍꯣꯡꯕ ꯀꯌꯥ ꯑꯃ ꯄꯤꯕꯤꯔꯛꯀꯅꯤ